ꯑꯗꯣ ꯏꯆꯤꯜ ꯏꯅꯥꯎ ꯃꯌꯥꯝꯗ ꯑꯩꯒꯤ ꯚꯤꯗꯤꯑꯣꯁꯦ ꯍꯧꯗ꯭ꯔꯤꯉꯩꯗ ꯀꯩꯅꯣꯝꯇ ꯍꯥꯏꯖꯒꯦ, ꯔꯤꯀ꯭ꯋꯦꯁ ꯃꯆꯥ ꯑꯃ ꯇꯧꯖꯒꯦ꯫ ꯑꯩꯒꯤ ꯆꯦꯅꯦꯜꯁꯤꯗ ꯑꯅꯧꯕ ꯂꯥꯛꯄ ꯑꯣꯏꯔꯒꯗꯤ ꯁꯕꯁꯀ꯭ꯔꯥꯏꯕ ꯇꯧꯁꯤꯟꯕꯤꯌꯣ꯫ ꯑꯗꯣ ꯍꯥꯟꯅꯗꯒꯤ ꯂꯩꯔꯒꯁꯨ ꯁꯕꯁꯀ꯭ꯔꯥꯏꯕ ꯇꯧꯗꯕ ꯌꯥꯎꯔꯒꯗꯤ ꯁꯞꯄꯣꯔꯠ ꯇꯧꯕꯤꯕ ꯑꯣꯏꯅ ꯁꯕꯁꯀ꯭ꯔꯥꯏꯕ ꯑꯝꯇ ꯇꯧꯁꯤꯟꯕꯤꯌꯣ, ꯁꯤ ꯍꯥꯏꯖꯒꯦ ꯇꯧꯕꯅꯤ꯫ ꯃꯅꯨꯡꯒꯤ ꯚ꯭ꯌꯨꯅ ꯁꯨꯃꯥꯏ ꯁꯨꯃꯥꯏ ꯂꯩꯀꯣ ꯍꯧꯖꯤꯛ ꯍꯧꯖꯤꯛ꯫ ꯑꯟꯗ꯭ꯔꯣ ꯃꯃꯥꯡ ꯂꯩꯀꯥꯏꯗ꯫ ꯃꯣꯟꯗ ꯊꯣꯛꯄ ꯑꯣꯜꯂꯛꯄꯒ ꯑꯗꯨꯃꯛ ꯇꯧꯒꯦ꯫ ꯁꯤꯁꯦ ꯀꯠ ꯀꯠ ꯂꯥꯎꯕꯁꯦ ꯁꯤꯅꯤ ꯑꯃ꯫ ꯑꯁꯤ ꯌꯥꯔꯣꯏꯕ꯫ ꯃꯔꯩ꯫ ꯌꯦꯟ ꯀꯣꯊꯣꯛꯁꯤꯔꯣ ꯃꯅꯥ ꯁꯤꯗ ꯑꯃ ꯀꯣꯝꯄꯥꯛꯁꯤ꯫ ꯑꯁ, ꯌꯣꯡꯆꯥꯛꯇꯤ ꯐꯖꯔꯗ꯭ꯔꯣ? ꯍꯧꯖꯤꯛꯇ ꯍꯦꯛꯂꯛꯄꯅꯦ꯫ ꯑꯩꯈꯣꯏ ꯑꯟꯗ꯭ꯔꯣꯒꯤ ꯌꯣꯡꯆꯥꯛꯅꯦ꯫ ꯑꯁ, ꯃꯔꯤꯟꯁꯦ ꯐꯖꯕ ꯍꯧꯔꯛꯂꯦ꯫ ꯃꯨꯁꯤꯟ꯫ ꯀꯦꯖꯤ ꯀꯩꯅꯣꯃꯨꯛꯅꯦ꯫ ꯁꯤ ꯊꯣꯡꯉꯤꯁꯤꯅ ꯀꯦꯖꯤ 20ꯃꯨꯛ꯫ ꯀꯦꯖꯤ ꯁꯤ ꯍꯋꯥꯏ ꯍꯥꯞꯄꯦ꯫ ꯁꯤ ꯑꯂꯨ ꯑꯅꯧꯕ ꯇꯥꯟꯕ ꯍꯥꯞꯄꯦ꯫ ꯁꯤ ꯉꯥ ꯑꯇꯦꯛꯄ꯫ ꯁꯤꯗꯤ ꯃꯣꯏ ꯑꯣꯛꯁꯤꯅ ꯐꯖꯕ ꯌꯥꯝ ꯊꯤꯅ ꯍꯦꯜꯂꯦ ꯑꯩꯈꯣꯏ ꯑꯣꯛ, ꯑꯩꯈꯣꯏ꯫ ꯃꯥꯏ ꯇꯩꯊꯣꯛꯄ ꯃꯤꯁꯤꯅ꯫ ꯍꯥꯏ꯫ ꯃꯌꯥꯝ, ꯉꯁꯤꯒꯤ ꯚꯤꯗꯤꯑꯣꯁꯤꯗꯤ ꯀꯩꯅꯣꯅꯦ꯫ ꯑꯩꯈꯣꯏ ꯑꯟꯗ꯭ꯔꯣꯒꯤ ꯆꯩꯔꯥꯎꯕ ꯅꯣꯡꯃ ꯋꯥꯠꯂꯤꯉꯩꯗ ꯀꯩꯀꯩ ꯇꯧꯒꯦ ꯍꯥꯏꯕꯗꯣ, ꯑꯗꯨꯒꯤ ꯚꯤꯗꯤꯑꯣ ꯃꯇꯦꯛ ꯈꯔ ꯂꯧꯔꯛꯀꯦ꯫ ꯑꯩꯁꯦ ꯍꯧꯖꯤꯛ ꯑꯌꯨꯛꯅꯦꯕꯀꯣ, ꯑꯌꯨꯛ ꯉꯜꯂꯤ, ꯄꯨꯡ 5 ꯈꯖꯤꯛꯇꯤ ꯍꯦꯜꯂꯕ ꯃꯥꯜꯂꯦ꯫ ꯑꯣꯛ ꯁꯦꯝꯕ ꯆꯠꯇꯣꯏꯅꯦꯕꯀꯣ, ꯁꯥꯗꯣ꯫ ꯆꯩꯔꯥꯎꯕꯒꯤꯅꯦꯕ ꯑꯩꯅ ꯁꯥ ꯁꯦꯝꯕ ꯆꯠꯇꯣꯏꯁꯦ꯫ ꯆꯩꯔꯥꯎꯕꯒꯤ ꯁꯥ ꯁꯦꯝꯕ ꯍꯥꯏꯁꯦ ꯀꯩꯅꯣꯅꯦꯕ, ꯑꯩꯈꯣꯏꯒꯤ ꯑꯟꯗ꯭ꯔꯣꯒꯤ ꯑꯣꯏꯅꯗꯤ ꯆꯩꯔꯥꯎꯕ ꯇꯧꯕ ꯃꯇꯝꯗ ꯆꯩꯔꯥꯎꯕꯁꯤ ꯑꯣꯛꯅ ꯂꯣꯏ ꯇꯧꯋꯦꯕꯀꯣ, ꯑꯅꯝꯕꯅ꯫ 100% ꯇꯧꯋꯦ ꯍꯥꯏꯕ ꯌꯥꯔꯦ ꯑꯗꯨꯝ꯫ ꯑꯗꯨ ꯁꯤꯗ ꯇꯧꯒꯗꯧꯔꯤꯕ ꯑꯣꯛꯁꯤ ꯑꯩꯈꯣꯏꯒꯤꯗꯤ ꯑꯗꯨꯝ, ꯍꯣꯏ, ꯀꯩꯅꯣ ꯇꯧꯋꯦ, ꯑꯗꯨꯝ ꯈꯔ ꯌꯥꯝꯅ ꯁꯤꯖꯤꯟꯅꯩꯌꯦꯕꯀꯣ ꯑꯣꯛꯁꯦ꯫ ꯏꯃꯨꯡ ꯑꯃꯅ ꯑꯗꯨꯝ ꯀꯦꯖꯤ 5, 6, ꯑꯗꯒꯤ ꯃꯤ ꯌꯥꯝ ꯌꯥꯝꯖꯗꯕ ꯏꯃꯨꯡ ꯑꯣꯏꯔꯒꯁꯨ ꯑꯗꯨꯝ ꯈꯔ ꯑꯗꯨꯝ ꯊꯣꯡꯉꯦꯕꯀꯣ꯫ ꯃꯔꯝꯗꯤ ꯑꯩꯈꯣꯏꯒꯤꯗꯤ ꯃꯁꯨ ꯃꯃꯥꯟꯅꯕꯁꯤꯡꯁꯨ ꯑꯗꯨꯝ ꯑꯩꯈꯣꯏ ꯏꯟꯖꯥꯡ ꯃꯊꯦꯜ ꯇꯪꯕ ꯑꯗꯒꯤ ꯂꯣꯏ ꯆꯠꯅꯩꯌꯦꯕ꯫ ꯑꯗꯨꯒ ꯁꯤꯗ ꯑꯩꯈꯣꯏꯅ ꯁꯤꯖꯤꯟꯅꯗꯧꯔꯤꯕ ꯑꯣꯛꯁꯦ ꯑꯅꯝꯕꯅ ꯂꯩꯕꯁꯨ ꯌꯥꯎꯋꯦꯀꯣ, ꯂꯩꯕꯕꯨꯗꯤ, ꯑꯗꯨ ꯑꯅꯝꯕꯅ ꯂꯩꯗꯦ ꯍꯥꯏꯇꯥꯔꯦ꯫ ꯂꯩꯗꯦ ꯍꯥꯏꯕꯗꯤ, ꯑꯣꯛꯁꯤ ꯑꯩꯈꯣꯏ ꯃꯤ ꯑꯃ ꯑꯅꯤ ꯄꯨꯟꯁꯤꯜꯂꯒ ꯑꯗꯨꯝ ꯃꯤ ꯌꯥꯝꯗ꯭ꯔꯕꯗ ꯑꯗꯨꯝ ꯑꯅꯤ ꯑꯍꯨꯝ, ꯃꯔꯤ ꯃꯉꯥ ꯍꯥꯏꯇꯥꯔꯦ, ꯃꯣꯏ ꯈꯔ ꯄꯨꯟꯁꯤꯜꯂꯒ ꯑꯣꯛ ꯑꯃ ꯂꯣꯏꯒꯅꯦꯕꯀꯣ, ꯑꯣꯛ ꯑꯃ ꯌꯣꯛꯇꯣꯏꯅꯦꯕ꯫ ꯌꯣꯛꯄꯁꯤ ꯔꯣꯇꯦꯁꯟ ꯅꯥꯏꯅ ꯌꯣꯛꯇꯣꯏꯅꯦ꯫ ꯍꯟꯗꯛ ꯆꯍꯤꯅ ꯑꯩꯅ ꯌꯣꯛꯑꯒ ꯃꯊꯪ ꯆꯍꯤꯅ ꯃꯤ ꯑꯇꯣꯞꯄ ꯑꯃꯅ ꯌꯣꯛꯇꯣꯏꯕ, ꯑꯗꯨꯃꯥꯏꯅ ꯌꯣꯛꯇꯣꯏꯅꯦꯕꯀꯣ꯫ ꯃꯃꯥꯡ ꯆꯍꯤꯒꯤꯗꯤ ꯑꯩꯈꯣꯏ ꯌꯨꯝꯗ ꯌꯣꯛꯈ꯭ꯔꯦꯕ꯫ ꯑꯗꯨ ꯑꯩꯈꯣꯏ ꯌꯨꯝꯗ ꯌꯣꯛꯈꯤꯕꯁꯤ ꯑꯩꯈꯣꯏ ꯕꯥꯒꯤ, ꯃꯥꯒꯤ ꯇꯤꯝ, ꯃꯥꯒꯤ ꯀꯩ ꯍꯥꯏꯇꯥꯔꯦ, ꯀꯩꯅꯣꯅ ꯌꯣꯛꯄꯅꯦꯕꯀꯣ꯫ ꯃꯣꯏ ꯑꯍꯨꯝꯅꯦ, ꯑꯩꯈꯣꯏ ꯕꯥꯅꯦ, ꯑꯗꯩ ꯑꯩꯈꯣꯏ ꯕꯥꯒꯤ ꯃꯃꯥꯟꯅꯕ ꯑꯃꯅꯦ, ꯑꯗꯨꯒ ꯑꯩꯈꯣꯏꯒꯤ ꯃꯥꯝ ꯑꯍꯜ ꯍꯥꯏꯇꯥꯔꯦ, ꯑꯩꯈꯣꯏ ꯃꯥꯝ ꯑꯍꯜꯒ ꯃꯣꯏ ꯑꯍꯨꯝꯅꯦꯕ ꯌꯣꯛꯏꯁꯦ꯫ ꯑꯗꯨ ꯍꯧꯖꯤꯛ ꯑꯩꯅ ꯆꯠꯇꯣꯏꯁꯦ ꯑꯣꯛ ꯁꯦꯝꯕꯅꯦꯕꯀꯣ꯫ ꯑꯣꯛ ꯁꯦꯝꯕ ꯆꯠꯄꯁꯦ ꯑꯩꯈꯣꯏ ꯕꯥꯒꯤ ꯃꯃꯥꯟꯅꯕꯒꯤ ꯃꯌꯨꯝꯗꯅꯦꯕ꯫ ꯑꯗꯨꯗ ꯑꯣꯛꯁꯦ ꯁꯦꯝꯗꯣꯛꯑꯒ ꯑꯩꯈꯣꯏꯒꯤ ꯁꯔꯨꯛ ꯍꯣꯔꯦꯟ ꯑꯣꯛꯁꯦ ꯑꯩꯈꯣꯏ ꯑꯍꯨꯝ ꯌꯦꯟꯅꯗꯣꯏꯅꯦꯕ꯫ ꯌꯦꯟꯅꯗꯣꯏꯅꯦ ꯍꯥꯏꯗꯤ ꯑꯩꯈꯣꯏ ꯕꯥꯒꯤ ꯁꯔꯨꯛ ꯑꯃ, ꯑꯩꯈꯣꯏ ꯕꯥꯒꯤ ꯃꯃꯥꯟꯅꯕꯗꯨꯒꯤ ꯁꯔꯨꯛ ꯑꯃ, ꯑꯗꯩ ꯑꯩꯈꯣꯏꯒꯤ ꯃꯥꯝ ꯑꯍꯜꯒꯤ ꯁꯔꯨꯛ ꯑꯃ꯫ ꯑꯗꯩ ꯅꯦꯛꯁ ꯏꯌꯥꯔꯅ ꯑꯃꯨꯛ ꯑꯩꯈꯣꯏ ꯃꯥꯝ ꯑꯍꯜꯈꯣꯏꯗ ꯌꯣꯛꯇꯣꯏꯅꯦꯕꯀꯣ ꯑꯣꯛꯁꯦ꯫ ꯑꯗꯣ ꯑꯩꯈꯣꯏ ꯃꯥꯝ ꯑꯍꯜꯈꯣꯏ ꯂꯣꯏꯔꯒ ꯑꯩꯈꯣꯏꯗ ꯑꯃꯨꯛ ꯂꯥꯛꯇꯣꯏꯕ꯫ ꯑꯗꯨꯃꯥꯏꯅ ꯁꯨꯃꯥꯏꯅ ꯔꯣꯇꯦꯁꯟ ꯆꯠꯄ ꯍꯥꯏꯇꯥꯔꯦ꯫ ꯑꯗꯨꯝ ꯍꯥꯟꯅꯗꯒꯤ ꯁꯨꯃꯥꯏꯅ ꯁꯨꯝ ꯆꯠꯅ ꯂꯥꯛꯑꯦ ꯑꯩꯈꯣꯏꯗꯤ꯫ ꯁꯨꯃꯥꯏꯅ ꯑꯣꯛ ꯂꯣꯏꯕꯒꯤ ꯆꯠꯅꯕꯤꯁꯦ ꯁꯨꯝ ꯆꯩꯔꯥꯎꯕꯒꯤ ꯑꯣꯏꯔꯣ, ꯑꯗꯒꯤ ꯇꯔꯄꯣꯟꯒꯤ ꯑꯣꯏꯔꯣ, ꯑꯗꯨꯃꯥꯏꯅ ꯇꯧꯅꯩꯌꯦꯕ, ꯁꯨꯃꯥꯏꯅ ꯔꯣꯇꯦꯁꯟ ꯅꯥꯏꯔꯒ꯫ ꯆꯠꯂꯒꯦ꯫ ꯑꯗꯨꯒ ꯍꯣꯔꯦꯟ ꯃꯐꯝꯗꯨ ꯌꯧꯔꯒ ꯑꯗꯨꯝ ꯃꯊꯪ ꯃꯊꯪ ꯅꯝꯃꯛꯑꯒꯦ꯫ ꯌꯨꯝꯗꯒꯤ ꯊꯣꯛꯂꯛꯄ ꯍꯧꯔꯦ꯫ ꯃꯐꯝꯗꯤ ꯑꯟꯗ꯭ꯔꯣ ꯄꯥꯔꯛ ꯂꯩꯕꯗꯣ ꯑꯗꯨ ꯃꯌꯥꯗꯅꯦ, ꯌꯥꯝ ꯀꯟꯅ ꯂꯥꯞꯅꯗ꯭ꯔꯦ꯫ ꯑꯩꯈꯣꯏ ꯌꯨꯝꯅ ꯕꯖꯥꯔ ꯃꯌꯥꯗꯅꯦꯕꯀꯣ, ꯑꯟꯗ꯭ꯔꯣ ꯕꯖꯥꯔ ꯃꯌꯥꯗ꯫ ꯑꯗꯨ ꯑꯗꯨꯝ ꯎꯠꯂꯛꯑꯒꯦ ꯃꯐꯝꯗꯨ ꯌꯧꯔꯒ꯫ ꯅꯨꯃꯤꯠ ꯀꯥꯁꯦ ꯍꯦꯛꯇ ꯉꯥꯡꯂꯤ ꯉꯥꯡꯂꯤ ꯊꯣꯛꯂꯛꯏꯌꯦ꯫ ꯁ꯭ꯋꯥꯏ ꯃꯐꯝꯁꯤꯗꯅꯦ ꯑꯩꯈꯣꯏ ꯑꯣꯛ ꯂꯣꯏꯔꯤꯁꯦ꯫ ꯑꯩꯈꯣꯏ ꯏꯕꯥꯏꯈꯣꯏꯗꯤ ꯌꯧꯔꯝꯂꯦ꯫ ꯑꯣꯛ ꯍꯥꯠꯄ ꯍꯧꯈ꯭ꯔ ꯃꯥꯜꯂꯦ꯫ ꯀꯦꯖꯤꯗꯤ ꯌꯥꯝ ꯀꯟꯅ ꯆꯥꯎꯗꯧ ꯃꯥꯟꯗꯦ꯫ ꯑꯣꯛ ꯁꯦꯝꯕꯗꯤ ꯂꯣꯏꯔꯦ, ꯀꯛꯇꯤ ꯀꯛꯇ꯭ꯔꯤ, ꯃꯔꯤꯟ ꯅꯨꯡꯔꯤꯟ ꯂꯣꯏ ꯍꯧꯖꯤꯛꯇ ꯁꯦꯝꯗꯣꯛꯄ ꯂꯣꯏꯕꯗ ꯉꯥꯏꯔꯤ꯫ ꯁꯤꯗ ꯀꯩꯅꯣ ꯇꯧꯋꯦ, ꯏꯒ ꯑꯣꯏꯅ ꯂꯧꯔ ꯇꯧꯕ, ꯒ꯭ꯌꯥꯁ ꯌꯥꯎꯗꯕꯤꯗ, ꯑꯗꯨꯒꯤ ꯈꯔꯗꯤ ꯀꯨꯏꯅ ꯆꯪꯉꯤ꯫ ꯑꯩꯈꯣꯏ ꯏꯕꯥꯏꯅꯦ, ꯑꯗꯒꯤ ꯑꯩꯈꯣꯏꯒꯤ ꯃꯥꯃꯁꯤꯅꯦ, ꯑꯗꯨꯒ ꯇꯧꯔꯒ ꯑꯩꯈꯣꯏ ꯁꯦꯝꯂꯦ꯫ ꯑꯣꯛꯇ ꯌꯥꯗꯣꯏꯁꯤꯅꯤ꯫ ꯄꯨꯔꯛꯂꯦ, ꯄꯨꯔꯛꯂꯦ, ꯁ꯭ꯋꯥꯏꯗ꯫ ꯁꯥ ꯅꯨꯡ ꯁꯦꯝꯕꯗꯤ ꯍꯥꯞꯇ꯭ꯔꯦ꯫ ꯚꯤꯗꯤꯑꯣ ꯊꯥꯒꯠꯄꯗ ꯅꯨꯡꯉꯥꯏꯇꯦꯕꯀꯣ, ꯁꯥ ꯅꯨꯡ ꯁꯦꯝꯕꯁꯦ ꯕꯦꯔꯥ ꯍꯦꯛꯇ ꯂꯥꯛꯀꯜꯂꯦ꯫ ꯈꯨꯠꯁꯤꯁꯨ ꯁꯥ ꯀꯛꯄꯗ ꯑꯣꯛ ꯃꯔꯤꯟ ꯍꯥꯟꯅꯕ ꯀꯩꯅꯣ ꯀꯛꯄꯗ ꯌꯥꯎꯈ꯭ꯔꯦ꯫ ꯀꯦꯖꯤ 8, 8ꯒꯤ ꯆꯥꯡ ꯊꯣꯡꯅꯩꯌꯦ꯫ ꯑꯗꯣ ꯊꯣꯡꯕꯅ ꯀꯦꯖꯤ 20ꯃꯨꯛꯀꯤ ꯆꯥꯡ ꯊꯣꯡꯍꯧꯔꯦ, ꯃꯀꯣꯛ ꯀꯩꯀꯩꯗꯨꯅ꯫ ꯑꯗꯨꯅ ꯍꯧꯖꯤꯛ ꯑꯌꯨꯛꯇ ꯁꯥ ꯁꯦꯝꯕ ꯈꯣꯠꯄ ꯆꯥꯅꯕ꯫ ꯀꯦꯖꯤ 8ꯅꯦ꯫ ꯁꯤꯁꯦ ꯍꯣꯔꯦꯟ ꯑꯩꯈꯣꯏꯒꯤꯁꯨ, ꯑꯩꯈꯣꯏ ꯊꯣꯡꯅꯕꯁꯨꯅꯦ, ꯑꯗꯨꯒ ꯑꯩꯈꯣꯏ ꯏꯆꯦ ꯍꯣꯏ ꯂꯥꯛꯄꯗꯁꯨ ꯈꯔ ꯈꯔ ꯍꯥꯞꯄꯤꯗꯣꯏꯅꯦ, ꯃꯊꯦꯜ ꯂꯥꯟꯕ ꯂꯥꯛꯄꯗ꯫ ꯑꯗꯣ ꯑꯩꯈꯣꯏ ꯃꯥꯅꯁꯨ ꯑꯃꯨꯛ ꯃꯊꯦꯜ ꯂꯥꯟꯕ ꯆꯠꯇꯣꯏꯅꯦ, ꯑꯗꯨꯗꯁꯨ ꯈꯔ ꯄꯨꯗꯣꯏꯅꯦ꯫ ꯀꯛꯄ ꯂꯣꯏꯔꯦ ꯁꯥꯁꯦ꯫ ꯉꯁꯥꯏꯒꯤꯗꯣ ꯑꯩꯈꯣꯏ ꯀꯦꯖꯤ 8ꯃꯨꯛꯅ꯫ ꯁꯦ ꯍꯌꯦꯡ ꯑꯩꯈꯣꯏꯒꯤ ꯊꯣꯡꯅꯕꯗ ꯌꯥꯏꯊꯣꯛꯑ ꯊꯝꯃꯅꯤ, ꯑꯗꯨꯒ ꯃꯊꯦꯜ ꯂꯥꯟꯕ ꯈꯣꯠꯄ ꯑꯃ ꯑꯃꯗ ꯑꯗꯨꯝ ꯈꯖꯤꯛ ꯈꯖꯤꯛ ꯍꯥꯞꯈ꯭ꯔꯅꯤ꯫ ꯑꯗꯨ ꯃꯤꯅꯁꯨ ꯍꯥꯞꯄꯛꯀꯅꯤ ꯑꯩꯈꯣꯏꯗ ꯄꯨꯔꯛꯄꯗ꯫ ꯁꯨꯃꯥꯏꯅ ꯇꯧꯋꯦ꯫ ꯁꯤꯅ ꯑꯩꯅ ꯍꯧꯖꯤꯛ ꯃꯤꯒꯤ ꯄꯤꯔꯨꯔꯒꯦ꯫ ꯁꯤ ꯂꯩꯔꯦ, ꯀꯦꯖꯤ 8, 8 ꯊꯣꯡꯅꯔꯦ꯫ ꯑꯗꯨꯒ ꯁꯤꯅ ꯍꯧꯖꯤꯛ ꯊꯣꯡꯅꯕ ꯑꯌꯨꯛꯀꯤ ꯑꯩꯈꯣꯏ ꯁꯥ ꯁꯦꯝꯕ ꯀꯩꯀꯩꯒꯤ ꯃꯈꯣꯡ, ꯃꯀꯣꯛ, ꯑꯗꯒꯤ ꯃꯅꯨꯡꯁꯥ ꯀꯩꯀꯩ ꯈꯔ ꯌꯥꯎꯔꯦ꯫ ꯁꯦꯝꯕꯅ ꯀꯦꯖꯤ ꯀꯩꯅꯣꯃꯨꯛꯅꯦ꯫ ꯁꯤ ꯊꯣꯡꯉꯤꯁꯤꯅ ꯀꯦꯖꯤ 20ꯃꯨꯛꯀꯤ ꯆꯥꯡꯅꯦ꯫ ꯁꯤ ꯃꯔꯤꯟ ꯍꯥꯞꯇ꯭ꯔꯤ, ꯃꯔꯤꯟ꯫ ꯁꯤꯅ ꯃꯔꯤꯟꯅꯦ꯫ ꯑꯗꯨꯒ ꯁꯤ ꯍꯣꯔꯦꯟ ꯃꯨꯜꯂꯛꯑ ꯃꯇꯨꯡꯗ ꯑꯃꯨꯛ ꯌꯥꯏꯗꯣꯏꯅꯦꯕ꯫ ꯁꯤ ꯑꯃꯨꯛ ꯍꯥꯞꯆꯤꯟꯈꯤꯗꯧꯅꯦ꯫ ꯗꯥꯏꯔꯦꯛ ꯂꯣꯀꯦꯜꯒꯤꯅꯦ, ꯃꯆꯨꯁꯤꯗ ꯑꯉꯥꯡ ꯑꯣꯏꯗꯣꯏꯅꯦ꯫ ꯌꯥꯔꯅꯤ, ꯌꯥꯔꯅꯤ꯫ ꯌꯥꯔꯅꯤ, ꯌꯥꯔꯅꯤ, ꯌꯥꯔꯅꯤ꯫ ꯐꯖꯔꯦꯍꯦ, ꯐꯖꯔꯦꯍꯦ꯫ ꯑꯁ, ꯃꯅꯤꯟꯅ ꯎꯗ꯭ꯔꯦ꯫ ꯂꯧꯊꯔꯦ꯫ ꯁꯤ ꯂꯩꯔꯦ, ꯁꯤ ꯃꯔꯤꯟꯅꯦ꯫ ꯁꯤ ꯃꯅꯨꯡꯁꯥ, ꯑꯗꯒꯤ ꯂꯣꯏ ꯌꯥꯎꯔꯕꯅꯦ ꯁꯤꯗ, ꯃꯅꯥꯗꯒꯤ ꯀꯩꯗꯒꯤ꯫ ꯃꯈꯣꯡ, ꯁꯤ ꯃꯔꯤꯟꯁꯤ ꯂꯧꯊꯣꯛꯑꯅꯤ ꯍꯧꯖꯤꯛ, ꯑꯗꯨꯒ ꯃꯩꯗ ꯌꯥꯏꯔꯅꯦꯕ ꯁꯤꯅ꯫ ꯃꯔꯩ꯫ ꯃꯔꯤꯟꯁꯤ ꯍꯥꯟꯅ ꯀꯣꯊꯣꯛꯁꯤꯔꯣ? ꯃꯅꯥ ꯁꯤꯗ ꯍꯥꯞꯃꯣꯏ꯫ ꯀꯣꯝꯄꯥꯛꯁꯤꯗ ꯍꯥꯞꯀꯦꯔꯣ? ꯑꯗꯨꯝ ꯗꯥꯏꯔꯦꯛ ꯌꯧꯔꯒꯦ ꯏꯔꯣ? ꯁꯤꯗ ꯃꯩꯗ꯫ ꯁꯤꯅ ꯃꯔꯤꯟꯅꯦ꯫ ꯌꯥꯏꯈꯤꯗꯣꯏꯅꯤ ꯁꯤꯁꯨ ꯑꯃꯨꯛ꯫ ꯀꯨꯛꯇꯤ ꯑꯩꯈꯣꯏ ꯏꯕꯥꯏꯅ ꯑꯣꯏꯔꯦ꯫ ꯍꯥꯏ꯫ ꯃꯥꯏꯊꯣꯡꯗꯣ ꯑꯝꯇ ꯁꯤ ꯂꯩꯔꯦ꯫ ꯃꯈꯣꯡ ꯂꯣꯏ ꯂꯩꯔꯦ ꯁꯤꯗ꯫ ꯁꯤ ꯃꯌꯥꯝꯁꯤꯅ ꯌꯥꯏꯅꯕꯅꯦ꯫ ꯌꯥꯏꯕ ꯍꯧꯔꯦ꯫ ꯁꯤ ꯃꯔꯤꯟꯁꯤ ꯌꯥꯏꯔꯅꯤ꯫ ꯑꯁ, ꯃꯔꯤꯟꯁꯤ ꯐꯖꯕ ꯍꯧꯔꯛꯂꯦ꯫ ꯃꯨꯁꯤꯟ ꯃꯨꯈ꯭ꯔꯛꯂꯦ꯫ ꯁꯤ ꯌꯥꯏꯗ꯭ꯔꯤꯕꯅꯦ꯫ ꯁꯤꯁꯤꯡꯁꯤ ꯂꯣꯏ ꯌꯥꯏꯔꯦ꯫ ꯂꯦꯟꯕ ꯍꯧꯔꯦ꯫ ꯑꯍꯜ ꯂꯃꯟꯒꯤ ꯌꯦꯟꯕꯤꯔꯅꯤ, ꯑꯗꯨꯒ ꯑꯩꯈꯣꯏ ꯆꯥꯐꯝ ꯊꯣꯛꯄ ꯆꯥꯔꯅꯤ꯫ ꯁꯤ ꯂꯩꯔꯦ ꯃꯈꯣꯡ ꯃꯅꯥ꯫ ꯃꯃꯩꯅꯦ, ꯃꯃꯩꯒꯤ ꯇꯦꯁ ꯇꯧꯒꯦ꯫ ꯌꯥꯔꯦ꯫ ꯑꯁꯤ ꯆꯥꯔꯣꯏꯕ꯫ ꯃꯃꯩꯁꯤꯡ ꯆꯥꯕꯗ ꯑꯣꯀꯦ ꯇꯥꯈꯤꯗꯧꯔꯦ꯫ ꯁꯤꯅ ꯃꯈꯣꯡꯅꯦ, ꯃꯈꯣꯡꯁꯦ ꯑꯃꯨꯛ ꯌꯦꯡꯒꯦ꯫ ꯀꯩꯅꯣꯒꯤ ꯄꯥꯠꯇꯨꯕꯨ, ꯃꯔꯩꯒꯤ ꯄꯥꯠ ꯑꯃ ꯎꯗꯕ ꯋꯥꯅꯤꯗ꯫ ꯑꯁ, ꯐꯖꯅ ꯌꯥꯏꯔꯕꯅꯤꯅ ꯍꯥꯎꯔꯦ, ꯐꯖꯅ ꯍꯥꯎꯔꯦ꯫ ꯁꯦ, ꯆꯥꯔꯣ꯫ ꯃꯔꯩ ꯅꯠꯇ꯭ꯔꯣ? ꯆꯤꯛꯑꯣ꯫ ꯃꯔꯩ, ꯃꯔꯩ ꯍꯟꯕ ꯍꯥꯏꯗꯣ꯫ ꯁꯤ ꯃꯔꯤ ꯂꯩꯔꯦ꯫ ꯆꯥꯎ, ꯆꯥꯎ, ꯍꯥꯎꯅ ꯆꯥꯔꯣꯀꯣ꯫ ꯍꯥꯎꯅ ꯆꯥꯛꯇ꯭ꯔꯗꯤ꯫ ꯅꯪ ꯈꯨꯆꯥꯗꯨꯗꯤ ꯍꯥꯎꯗꯧ ꯃꯥꯟꯗꯦ꯫ ꯆꯣꯞ ꯂꯥꯎ ꯆꯥꯛꯇꯧꯒ ꯃꯥꯜꯂꯦ꯫ ꯑꯗꯨꯒ ꯅꯈꯣꯏ ꯏꯕꯥꯏ ꯆꯥꯍꯜꯂꯛꯀꯦꯁꯦ꯫ ꯆꯣꯞ ꯂꯥꯎꯕꯤꯗꯣ꯫ ꯃꯔꯤꯟ ꯄꯟꯅꯅꯤꯀꯣ ꯑꯃꯨꯛ꯫ ꯌꯥꯕ꯭ꯔꯣ? ꯀꯃꯥꯏꯅ ꯇꯧꯒꯦ ꯃꯍꯥꯎ? ꯃꯔꯤꯟ ꯄꯜꯂꯦ, ꯑꯃꯨꯛ ꯄꯨꯈꯠꯅꯅꯤꯀꯣ ꯅꯥꯕ꯫ ꯆꯥꯎ, ꯆꯥꯎ꯫ ꯀꯪꯉꯤꯗꯨꯒ ꯆꯥꯔꯤꯗꯨꯒ꯫ ꯆꯥꯕꯗꯤ ꯐꯖ ꯆꯥꯕꯅꯦ꯫ ꯅꯣꯏꯕ ꯌꯥꯗ꯭ꯔꯕ꯫ ꯑꯦ, ꯑꯩ ꯊꯝꯃꯅꯤꯀꯣ ꯑꯗꯨ꯫ ꯅꯪꯒꯤ ꯂꯧ꯫ ꯑꯣ꯫ ꯆꯤꯛꯑꯣ, ꯆꯤꯛꯑꯣ꯫ ꯃꯅꯥꯅꯦ꯫ ꯄꯥꯛꯅ ꯆꯤꯛꯑꯣ꯫ ꯃꯅꯥꯏ ꯄꯥꯠꯅꯦ ꯀꯩꯅꯣ ꯄꯥꯝꯃꯤꯗꯤ꯫ ꯑꯗꯨ ꯄꯥꯏꯌꯨ꯫ ꯃꯊꯛꯀꯤꯗꯨꯗꯤ꯫ ꯆꯥꯃꯜꯂꯦꯗꯅ ꯍꯩꯔꯥꯁꯤꯗꯤ꯫ ꯃꯅꯥꯅꯦ꯫ ꯃꯅꯥ ꯍꯥꯎꯋꯦ꯫ ꯁꯤ ꯆꯥꯕꯁꯦ꯫ ꯑꯩ ꯁꯤꯁꯨ ꯃꯅꯥꯅꯦꯀꯣ꯫ ꯐꯖꯅ ꯌꯥꯏꯊꯣꯛꯑꯕꯅꯤ꯫ ꯃꯇꯨ ꯍꯣꯏꯒ ꯑꯃꯨꯛ ꯍꯦꯛꯀꯅꯤꯀꯣ꯫ ꯃꯇꯨ ꯀꯩꯝ ꯌꯥꯎꯗ꯭ꯔꯕꯅꯤ꯫ ꯃꯣꯟꯗ ꯊꯣꯛꯄ ꯑꯣꯜꯂꯛꯄꯒ ꯑꯗꯨꯃꯛ ꯇꯧꯒꯦ꯫ ꯁꯤꯁꯦ ꯀꯠ ꯀꯠ ꯂꯥꯎꯕꯁꯦ, ꯁꯤꯅ ꯌꯥꯝ ꯍꯥꯎꯔꯤꯁꯦ꯫ ꯌꯨꯇ꯭ꯌꯨꯕꯇ ꯇꯧꯒꯦ ꯑꯗꯨꯃꯛ꯫ ꯁꯤꯅ ꯃꯀꯦꯟꯅꯦ, ꯃꯀꯦꯟꯁꯦ ꯌꯥꯏꯔꯝꯅꯦ꯫ ꯐꯖꯅ ꯌꯥꯏꯊꯣꯛꯑꯕꯅꯦ꯫ ꯄꯨꯛ ꯊꯟꯈ꯭ꯔꯦ, ꯆꯥꯛ ꯆꯥꯗ꯭ꯔꯤꯉꯩꯗ꯫ ꯁꯤꯅ ꯀꯩꯅꯣꯅꯦ, ꯃꯎꯟꯅꯦ꯫ ꯁꯤ ꯃꯎꯟꯁꯦ ꯐꯖꯅ ꯌꯥꯏꯊꯣꯛꯑꯕꯅꯦ꯫ ꯁꯥꯡꯅ ꯍꯥꯞꯄꯅꯦ, ꯆꯥꯎꯅ ꯍꯥꯞꯄꯅꯦ ꯍꯧꯖꯤꯛ꯫ ꯑꯩꯈꯣꯏꯒꯤ ꯃꯌꯥꯡ ꯀꯪꯕ ꯅꯨꯄꯥ ꯃꯆꯥ ꯍꯥꯏꯗꯨ ꯆꯥꯍꯜꯂꯒꯦ, ꯑꯩꯈꯣꯏ ꯏꯕꯥꯏ ꯆꯥꯍꯟꯒꯦꯁꯦ꯫ ꯀꯃꯥꯏꯅ ꯆꯥꯕꯅꯣ? ꯃꯥꯒꯤ ꯃꯨꯛꯕꯥꯡ ꯆꯦꯅꯦꯜ ꯑꯃ ꯑꯩꯅ ꯊꯨꯅ ꯍꯥꯡꯕꯤꯔꯛꯑꯅꯤ꯫ ꯑꯩꯈꯣꯏ ꯑꯟꯗ꯭ꯔꯣꯒꯤꯗꯤ ꯃꯔꯤꯟꯁꯤ ꯊꯣꯡꯕꯗ ꯍꯥꯞꯄꯒ ꯑꯃꯨꯛ ꯌꯥꯏꯕꯅꯦꯕ꯫ ꯑꯩꯈꯣꯏꯗꯤ ꯇꯥꯎꯗꯦꯕ, ꯌꯥꯏꯕ ꯍꯥꯏꯇꯥꯔꯦ ꯐꯖꯅ꯫ ꯊꯥꯎꯗ ꯇꯥꯎꯕꯗꯣ ꯑꯗꯨꯃꯥꯏꯅ ꯇꯧꯕꯗꯣ ꯇꯧꯗꯦ ꯑꯩꯈꯣꯏꯒꯤ꯫ ꯁꯤꯒꯤ ꯄ꯭ꯔꯣꯁꯦꯁꯁꯤꯅꯤ꯫ ꯁꯤꯗꯅ ꯏꯟꯁꯥꯡ ꯂꯩꯔꯦ꯫ ꯄꯣꯈꯥꯏꯔꯣꯝꯗ ꯐꯖꯔꯦ꯫ ꯆꯥꯛ ꯂꯩꯔꯦ ꯁꯤꯗ꯫ ꯁꯤꯗ ꯃꯔꯤꯟꯒꯤ ꯃꯅꯨꯡꯁꯥꯒꯤ ꯄꯥꯔꯠ ꯈꯔ ꯂꯩꯔꯦ꯫ ꯍꯧꯔꯒꯦ ꯍꯦꯛꯇ꯫ ꯃꯍꯤꯗꯤ ꯍꯧꯔꯒꯦꯔꯣ? ꯍꯧꯖꯤꯜꯂꯨ꯫ ꯁꯣꯝꯗꯅ ꯑꯩꯈꯣꯏ ꯏꯅꯥꯎ ꯑꯅꯤ ꯑꯃ ꯂꯩꯔꯦ꯫ ꯑꯁ꯫ ꯍꯧꯔꯦ, ꯍꯧꯔꯦ, ꯍꯧꯖꯤꯜꯂꯨ꯫ ꯐꯔꯦ, ꯐꯔꯦ, ꯌꯥꯔꯦ꯫ ꯍꯧꯖꯤꯜꯂꯒꯦ ꯑꯩꯁꯨ ꯏꯔꯣꯝꯕꯗꯤ ꯍꯦꯛꯇ ꯍꯧꯔꯒꯦ꯫ ꯑꯁ, ꯌꯣꯡꯆꯥꯛꯇꯤ ꯐꯖꯔꯗ꯭ꯔꯣ? ꯍꯧꯖꯤꯛꯇ ꯍꯦꯛꯂꯛꯄꯅꯦ꯫ ꯑꯩꯈꯣꯏ ꯑꯟꯗ꯭ꯔꯣꯒꯤ ꯌꯣꯡꯆꯥꯛꯅꯤ꯫ ꯑꯩꯈꯣꯏ ꯏꯄꯟꯊꯧ ꯍꯣꯏꯗꯒꯤ꯫ ꯁꯤꯅ ꯍꯣꯔꯦꯟ ꯑꯩꯈꯣꯏ ꯏꯆꯦꯈꯣꯏ ꯌꯨꯝꯗ ꯂꯥꯛꯀꯅꯤ꯫ ꯅꯤꯉꯣꯜꯁꯤꯡ ꯃꯊꯦꯜ ꯂꯥꯟꯕ ꯂꯥꯛꯄꯗ ꯈꯔ ꯈꯔ ꯍꯥꯞꯄꯤꯗꯣꯏꯅꯦ꯫ ꯑꯗꯨꯒ ꯑꯩꯈꯣꯏꯒꯤ ꯍꯌꯦꯡ ꯆꯩꯔꯥꯎꯕ ꯅꯨꯃꯤꯠꯀꯤ ꯀꯩꯅꯣ ꯊꯣꯡꯅꯕꯁꯨ ꯗꯥꯏꯔꯦꯛ ꯐ꯭ꯔꯦꯁꯅꯤ꯫ ꯂꯨꯝꯃꯦ ꯀꯗꯥꯏꯗꯅꯣ ꯑꯁ꯫ ꯁꯤꯅ ꯅꯍꯥꯟꯒꯤ ꯆꯥꯛꯍꯥꯎꯒꯤ ꯋꯥꯌꯨꯗꯨꯅꯦꯕꯀꯣ꯫ ꯁꯤꯒꯤ ꯆꯐꯨꯗꯒꯤ ꯂꯧꯊꯣꯛꯑꯒ ꯁꯤꯗ ꯍꯥꯞꯄꯅꯦꯕꯀꯣ꯫ ꯍꯥꯞꯄꯒ ꯁꯤꯅ ꯍꯧꯖꯤꯛ ꯁꯤꯗ ꯋꯥꯌꯨ ꯊꯥꯗꯕ ꯍꯧꯔꯦꯕ ꯉꯁꯤꯗꯒꯤ꯫ ꯍꯧꯖꯤꯛꯁꯤꯅ ꯑꯩꯈꯣꯏꯒꯤ ꯏꯃꯥꯒꯤ ꯃꯄꯥꯝ ꯍꯥꯏꯇꯥꯔꯦ, ꯑꯗꯨꯗ ꯃꯊꯦꯜ ꯂꯥꯟꯕ ꯆꯠꯀꯅꯦꯕꯀꯣ꯫ ꯑꯗꯨꯗ ꯋꯥꯌꯨꯁꯨ ꯄꯨꯗꯣꯏꯅꯦꯕ ꯁꯤꯁꯨ꯫ ꯑꯗꯨꯒꯤꯅꯦ ꯁꯤ ꯍꯧꯖꯤꯛ ꯊꯥꯗꯔꯤꯁꯤꯅ꯫ ꯁꯤꯒꯤ ꯁꯥꯁꯤꯁꯨ ꯈꯖꯤꯛ ꯈꯖꯤꯛ ꯍꯥꯞꯇꯣꯏꯅꯦ ꯃꯊꯦꯜ ꯂꯥꯟꯕꯗ꯫ ꯍꯧꯖꯤꯛ ꯑꯩꯈꯣꯏ ꯏꯃꯥꯒ ꯑꯩ ꯑꯩꯈꯣꯏ ꯏꯃꯥꯒꯤ ꯃꯄꯥꯝ ꯑꯟꯗ꯭ꯔꯣꯗ ꯂꯩꯕ ꯃꯄꯥꯝꯗꯣ ꯑꯗꯨꯗ ꯃꯊꯦꯜ ꯂꯥꯟꯕ ꯆꯠꯇꯧꯔꯦꯕꯀꯣ꯫ ꯑꯩꯈꯣꯏ ꯏꯃꯥꯒꯤ ꯃꯄꯥꯝꯗ ꯏꯃꯨꯡ ꯑꯍꯨꯝ, ꯐꯦꯃꯤꯂꯤ ꯑꯍꯨꯝꯒꯤꯅꯦ ꯍꯥꯞꯄꯤꯁꯦ꯫ ꯁꯤꯗꯅ ꯑꯣꯛ ꯍꯥꯞꯂꯦ, ꯁꯤꯗꯅ ꯋꯥꯌꯨꯅꯦ, ꯋꯥꯌꯨ ꯑꯃ, ꯑꯅꯤ, ꯑꯍꯨꯝ, ꯑꯗꯨꯒ ꯆꯦꯡꯁꯨ ꯑꯃ, ꯑꯅꯤ, ꯑꯍꯨꯝ, ꯑꯗꯨꯒ ꯁꯤꯗꯅ ꯉꯥꯅꯦ, ꯉꯥꯁꯨ ꯑꯃ, ꯑꯅꯤ, ꯑꯍꯨꯝ, ꯁꯤꯗꯅ ꯐꯨꯔꯤꯠ ꯀꯩꯀꯩ ꯂꯩꯔꯦ꯫ ꯑꯗꯨꯒ ꯁꯤꯁꯤꯡꯁꯤꯁꯨ ꯃꯁꯤꯁꯨ ꯄꯨꯗꯣꯏ ꯅꯠꯇ꯭ꯔꯣ? ꯁꯤꯁꯨ, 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 ꯁꯤꯁꯨ ꯂꯣꯏ ꯄꯨꯗꯣꯏꯅꯦ꯫ ꯆꯩꯔꯥꯎꯕꯒꯤ ꯃꯊꯦꯜ ꯂꯥꯟꯕ ꯆꯠꯇꯣꯏꯅꯦ ꯍꯧꯖꯤꯛ꯫ ꯑꯗꯨ ꯑꯩꯈꯣꯏ ꯁꯤ ꯃꯊꯦꯜ ꯂꯥꯟꯕ ꯆꯠꯄꯁꯦ ꯆꯩꯔꯥꯎꯕ ꯅꯣꯡꯃ ꯋꯥꯠꯂꯤꯉꯩꯗꯅꯦꯀꯣ꯫ ꯍꯌꯦꯡꯁꯦ ꯆꯩꯔꯥꯎꯕꯅꯦꯕꯀꯣ꯫ ꯑꯗꯣ ꯉꯁꯤꯁꯦ ꯑꯩꯈꯣꯏ ꯑꯟꯗ꯭ꯔꯣꯗ ꯍꯌꯦꯡ ꯆꯩꯔꯥꯎꯒꯗꯧꯕ ꯏꯃꯨꯡꯈꯩ ꯂꯣꯏ ꯑꯣꯛ ꯍꯥꯠꯄ, ꯑꯗꯒꯤ ꯑꯣꯛ ꯍꯥꯠꯄ ꯍꯥꯏꯁꯦ ꯀꯩꯅꯣꯅꯦꯀꯣ, ꯑꯣꯛ ꯁꯥꯗꯣ, ꯑꯗꯨꯗꯣ ꯀꯩꯅꯣ ꯇꯧꯕ, ꯃꯤ ꯄꯨꯟꯁꯤꯜꯂ ꯄꯨꯟꯁꯤꯜꯂꯒ, ꯐꯦꯃꯤꯂꯤ ꯑꯃꯅꯤ ꯑꯃꯅꯤ ꯄꯨꯟꯁꯤꯜꯂꯒ ꯑꯣꯛ ꯂꯣꯏꯕꯒꯤ ꯀꯩꯅꯣ ꯆꯠꯅꯕꯤ ꯂꯩꯕꯀꯣ, ꯑꯣꯛꯅꯥꯎ ꯃꯆꯥ ꯂꯧꯔꯒ ꯂꯣꯏꯕ꯫ ꯑꯗꯨꯗꯣ ꯉꯁꯤ ꯂꯣꯏ ꯇꯧꯔꯅꯤ꯫ ꯑꯩꯈꯣꯏꯁꯨ ꯇꯧꯈ꯭ꯔꯦ꯫ ꯑꯩꯈꯣꯏꯒꯤ ꯇꯧꯈꯤꯕꯒꯤ ꯁꯔꯨꯛꯅꯦ ꯁꯤꯗ ꯂꯩꯁꯤ꯫ ꯁꯤꯗ ꯁꯤ ꯁꯥꯗꯣ, ꯍꯧꯖꯤꯛ ꯁꯥꯗꯣ ꯑꯩꯅ ꯉꯁꯥꯏ ꯑꯌꯨꯛ ꯆꯠꯂꯨꯕꯗꯣ ꯀꯦꯖꯤ 8 8 ꯊꯨꯡꯉꯦꯕꯀꯣ꯫ ꯑꯗꯨ ꯀꯦꯖꯤ 8ꯗꯨꯅꯦ ꯈꯖꯤꯛ ꯈꯖꯤꯛ ꯂꯣꯏ ꯌꯦꯟꯗꯣꯏꯅꯦ ꯃꯤꯉꯣꯟꯗꯁꯨ꯫ ꯁꯤꯗ ꯂꯩꯔꯦ ꯉꯥꯈꯩꯗꯨꯅ꯫ ꯊꯥꯎꯗ ꯍꯥꯞꯁꯤ꯫ ꯃꯊꯦꯜ ꯂꯥꯟꯕ ꯆꯠꯇꯧꯔꯦ ꯑꯩꯈꯣꯏꯒꯤ ꯃꯥꯃꯜꯈꯣꯏꯗ, ꯑꯟꯗ꯭ꯔꯣ ꯃꯃꯥꯡ ꯂꯩꯀꯥꯏꯗ꯫ ꯁꯤ ꯂꯣꯏ ꯌꯥꯎꯔꯦ, ꯂꯐꯣꯏ ꯌꯥꯎꯔꯦ, ꯋꯥꯌꯨ ꯌꯥꯎꯔꯦ, ꯑꯗꯒꯤ ꯑꯣꯛꯁꯥ ꯌꯥꯎꯔꯦ, ꯉꯥ ꯌꯥꯎꯔꯦ꯫ ꯑꯩꯈꯣꯏ ꯃꯥꯗꯔꯒ ꯏꯕꯥꯅꯤ ꯆꯠꯂꯅꯤ꯫ ꯑꯁ, ꯑꯩꯈꯣꯏ ꯄꯥꯂꯦꯝꯒ ꯑꯩꯒ꯫ ꯁꯦ, ꯁꯤ ꯍꯥꯞꯀꯦ, ꯃꯃꯥꯡꯗ ꯍꯥꯞꯀꯦ꯫ ꯍꯥꯞꯆꯤꯜꯂꯣ ꯁꯤꯗ꯫ ꯄꯥꯂꯦꯝꯒ ꯑꯩꯒ ꯆꯠꯇꯧꯔꯦ꯫ ꯑꯟꯗ꯭ꯔꯣ ꯃꯃꯥꯡ ꯂꯩꯀꯥꯏꯗ ꯀꯩꯅꯣ ꯇꯧꯕ, ꯃꯊꯦꯜ ꯂꯥꯟꯕ꯫ ꯆꯠꯂꯣ, ꯆꯪꯉꯣ꯫ ꯌꯧꯔꯦ, ꯁꯤꯗꯅꯤ꯫ ꯈꯨꯠꯁꯤ ꯉꯁꯥꯏ ꯁꯣꯛꯈꯤꯕꯒꯤ ꯌꯥꯗ꯭ꯔꯦ꯫ ꯑꯗꯨꯗꯁꯨ ꯑꯗꯨ ꯑꯩꯅ ꯑꯁꯤꯁꯤꯅ ꯈꯔ ꯇꯦꯛꯄꯒꯨꯝ ꯇꯧꯋꯦ꯫ ꯄꯨꯔꯛꯄꯗ ꯉꯥꯏꯔꯤ ꯐꯤꯒꯔ ꯋꯥꯟꯁꯨ ꯑꯗꯨꯅ꯫ ꯍꯜꯂꯛꯑꯦ ꯍꯧꯖꯤꯛ ꯌꯨꯝꯗ ꯑꯃꯨꯛ, ꯌꯨꯝꯗ ꯍꯜꯂꯛꯄ ꯍꯧꯔꯦ꯫ ꯁꯤꯅ ꯍꯧꯖꯤꯛ ꯑꯩꯈꯣꯏꯒꯤ ꯃꯥꯃꯟꯈꯣꯏꯗꯤ ꯍꯥꯞꯄꯤꯔꯛꯄ, ꯑꯩꯈꯣꯏꯅ ꯑꯃꯨꯛ ꯑꯩꯈꯣꯏ ꯃꯊꯦꯜ ꯂꯥꯟꯕ ꯆꯠꯂꯨꯕꯗ ꯌꯣꯡꯆꯥꯛꯁꯨ ꯍꯥꯞꯄꯤꯔꯛꯑꯦ꯫ ꯁꯤ ꯍꯋꯥꯏ ꯍꯥꯞꯄꯦ, ꯁꯤ ꯑꯂꯨ ꯑꯅꯧꯕ ꯇꯥꯟꯕ ꯍꯥꯞꯄꯦ, ꯁꯤ ꯉꯥ ꯑꯇꯦꯛꯄꯒ ꯈꯔ ꯑꯃ ꯍꯥꯞꯄꯦ, ꯄꯥꯐꯣꯔ ꯍꯥꯞꯄꯦ꯫ ꯁꯤꯅ ꯀꯩꯅꯣ, ꯑꯣꯛꯁꯥꯔ ꯁꯤꯁꯨ? ꯑꯣꯛꯁꯥꯒ ꯉꯥꯒ ꯌꯥꯎꯕꯁꯤ ꯃꯌꯥꯝꯅ ꯉꯥ ꯍꯥꯞꯄꯛꯄꯅꯤ꯫ ꯀꯔꯤ ꯉꯥꯅꯣ? ꯉꯥ, ꯃꯥꯗꯣꯟ ꯂꯣꯏꯗ ꯍꯥꯞꯄꯒ꯫ ꯑꯗꯒꯤ ꯁꯤꯁꯨ ꯑꯣꯛꯅꯦ꯫ ꯑꯣꯛꯇꯤ ꯃꯔꯥꯡ ꯀꯥꯏꯔꯦꯍꯦ꯫ ꯃꯣꯏ ꯑꯣꯛꯅ ꯐꯖꯩ꯫ ꯑꯩꯈꯣꯏ ꯑꯣꯛꯇꯩꯗꯤ ꯃꯣꯏ ꯑꯣꯛꯁꯤꯅ ꯐꯖꯕ ꯌꯥꯝ ꯊꯤꯅ ꯍꯦꯜꯂꯦ꯫ ꯑꯩꯈꯣꯏꯒꯤ ꯑꯣꯛ ꯐꯖꯗꯦ ꯍꯟꯗꯛꯇꯤ꯫ ꯁꯤꯁꯨ ꯑꯣꯛꯅꯦ꯫ ꯃꯌꯥꯝ, ꯑꯩꯈꯣꯏꯒꯤ ꯑꯟꯗ꯭ꯔꯣꯒꯤ ꯁꯟꯊꯩ ꯅꯦꯆꯔꯦꯜ ꯄꯥꯔꯛꯇꯨꯁꯨ ꯑꯃꯨꯛ, ꯄꯥꯔꯛꯇꯣ ꯑꯃꯨꯛ ꯍꯥꯡꯗꯣꯛꯄ ꯍꯧꯔꯕꯅꯦ꯫ ꯑꯣꯄꯟ ꯇꯧꯔꯦꯕꯀꯣ꯫ ꯑꯗꯨ ꯑꯗꯨꯝ ꯃꯤ ꯀꯣꯏꯕ ꯈꯣꯠꯄ ꯂꯥꯛꯄ ꯌꯥꯔꯅꯤ꯫ ꯅꯧꯅ ꯑꯃꯨꯛ ꯍꯥꯡꯗꯣꯛꯑꯦ꯫ ꯃꯦꯒꯤ ꯗꯦꯠ 3ꯗꯒꯤ ꯂꯣꯜꯂꯨꯔꯕ ꯃꯇꯨꯡꯗ ꯉꯁꯤꯗꯒꯤ ꯍꯥꯡꯗꯣꯛꯈ꯭ꯔꯦ꯫ 2023ꯗꯒꯤ ꯂꯣꯜꯂꯛꯄꯗꯣ꯫ ꯃꯅꯨꯡꯒꯤ ꯚ꯭ꯌꯨꯅ ꯁꯨꯃꯥꯏ ꯁꯨꯃꯥꯏ ꯂꯩꯀꯣ ꯍꯧꯖꯤꯛ ꯍꯧꯖꯤꯛ꯫ ꯁꯤꯗ ꯏꯁꯩ ꯃꯆꯥ ꯑꯃꯁꯨ ꯌꯥꯝ ꯀꯟꯅ ꯇꯧꯔꯤ ꯉꯁꯤ ꯄꯥꯔꯛ ꯍꯥꯡꯗꯣꯛꯄꯒꯤ꯫ ꯉꯁꯤ ꯑꯍꯥꯟꯕ ꯍꯥꯡꯗꯣꯛꯄꯅꯤꯅꯀꯣ ꯃꯤꯁꯦ ꯑꯗꯨꯝ ꯃꯌꯥꯝ ꯂꯥꯛꯑꯦ꯫ ꯄꯥꯔꯛ ꯃꯅꯨꯡꯒꯤ ꯚꯤꯗꯤꯑꯣꯅꯤꯀꯣ, ꯑꯩꯅ ꯁꯨꯝ ꯃꯇꯦꯛ ꯃꯇꯦꯛ ꯍꯥꯞꯄꯒꯦ ꯇꯧꯕꯅꯦ꯫ ꯃꯤꯗꯤ ꯐꯖꯅ ꯂꯥꯛꯑꯦ꯫ ꯉꯁꯤ ꯑꯃꯨꯛ ꯅꯧꯅ ꯍꯥꯡꯗꯣꯛꯄꯅꯤꯅ ꯑꯗꯨ ꯈꯪꯗꯕ ꯃꯌꯥꯝꯁꯨ ꯍꯌꯦꯡꯗꯒꯤꯗꯤ ꯑꯗꯨꯝ ꯂꯥꯛꯄ ꯌꯥꯔꯦꯀꯣ꯫ ꯁꯤ ꯂꯩ ꯃꯅꯨꯡꯒꯤ ꯐꯤꯕꯝ꯫ ꯐꯖꯕꯒꯤ ꯃꯄꯥꯟ ꯅꯥꯏꯗꯔꯦꯀꯣ꯫ ꯑꯟꯗ꯭ꯔꯣꯗ ꯀꯣꯏꯕ ꯂꯥꯛꯄ ꯐꯖꯅ ꯌꯥꯔꯦ꯫ ꯋꯦꯗꯔ ꯁꯥꯕ ꯁꯥꯕꯒ ꯏꯪ ꯏꯪ ꯂꯥꯎꯔꯦ ꯁꯥꯏ, ꯅꯨꯡꯁꯤꯠꯀꯥꯁꯦ ꯐꯖꯅ ꯁꯤꯠꯂꯒ꯫ ꯑꯩꯗꯣ ꯉꯁꯥꯏ ꯑꯩꯈꯣꯏ ꯃꯥꯒ ꯃꯊꯦꯜꯂꯥꯟꯕ ꯆꯠꯂꯨꯔꯕ ꯃꯇꯨꯡꯗ ꯑꯩꯈꯣꯏ ꯑꯟꯗ꯭ꯔꯣ ꯄꯥꯔꯛ ꯂꯩꯕꯗꯣ ꯑꯗꯨꯗ ꯆꯠꯂꯨꯏꯌꯦꯕꯀꯣ꯫ ꯄꯥꯔꯛ ꯍꯥꯡꯗꯣꯛꯄꯒꯤ ꯏꯁꯩ ꯃꯆꯥ ꯑꯃꯁꯨ ꯇꯧꯋꯦ, ꯑꯗꯨꯒꯤ ꯍꯥꯏꯐꯦꯠꯇꯪ ꯁꯨꯝ ꯑꯩ ꯚꯤꯗꯤꯑꯣ ꯃꯆꯥ ꯑꯃꯁꯨ ꯍꯥꯞꯀꯦꯅ ꯆꯠꯂꯨꯕꯅꯦꯕꯀꯣ꯫ ꯑꯗꯨ ꯑꯩꯈꯣꯏꯒꯤ ꯅꯤꯉꯣꯜꯈꯩ ꯂꯣꯏ ꯂꯥꯛꯑ ꯂꯩꯔꯝꯃꯦ, ꯑꯩ ꯊꯦꯡꯅꯍꯧꯗ꯭ꯔꯦ ꯑꯝꯇ꯫ ꯏꯅꯦꯁꯨ ꯊꯦꯡꯅꯍꯧꯗ꯭ꯔꯦ, ꯏꯆꯦꯁꯨ ꯊꯦꯡꯅꯍꯧꯗ꯭ꯔꯦ ꯄꯥꯔꯛꯇ ꯂꯩꯔꯤꯉꯩꯗ꯫ ꯑꯗꯣ ꯑꯩꯈꯣꯏꯒꯤ ꯅꯤꯉꯣꯜꯈꯩꯅ ꯃꯊꯦꯜ ꯂꯥꯟꯕꯗ ꯑꯩꯈꯣꯏꯒꯤ ꯑꯟꯗ꯭ꯔꯣꯒꯤ ꯑꯣꯏꯅ ꯀꯩ ꯀꯩ ꯁꯨꯝ ꯄꯨꯅꯒꯦꯗꯣ ꯑꯩ ꯍꯥꯏꯐꯦꯠ ꯎꯠꯂꯛꯀꯦꯀꯣ꯫ ꯁꯤꯗ ꯂꯩꯔꯤꯁꯤꯡꯁꯤꯅ ꯑꯩꯈꯣꯏ ꯅꯤꯉꯣꯜꯈꯩꯅ ꯄꯨꯔꯛꯄꯅꯦ꯫ ꯑꯗꯣ ꯏꯆꯦꯅꯦ, ꯏꯅꯦꯅꯦ, ꯏꯅꯦꯁꯤꯡꯒ ꯏꯆꯦꯈꯩꯅ ꯄꯨꯔꯛꯄ ꯉꯥꯛꯇꯅꯦ ꯁꯤ ꯃꯌꯥꯝꯁꯦ꯫ ꯍꯌꯦꯡꯁꯤ ꯆꯩꯔꯥꯎꯕꯅꯦꯕꯀꯣ, ꯑꯁꯤ ꯉꯁꯤ ꯅꯣꯡꯃ ꯋꯥꯠꯂꯤꯉꯩꯗ ꯃꯊꯦꯜ ꯂꯥꯟꯕ ꯂꯥꯛꯄꯗ ꯄꯨꯔꯛꯄ ꯉꯥꯛꯇꯅꯦ ꯁꯤ ꯃꯌꯥꯝꯁꯦ꯫ ꯑꯗꯨꯒ ꯁꯤꯗꯩꯁꯤꯁꯨ ꯂꯩꯔꯦ ꯌꯣꯡꯆꯥꯛꯁꯨ꯫ ꯄꯨꯂꯞꯇꯤ ꯃꯤꯛꯁ ꯇꯧꯔꯦꯀꯣ, ꯏꯆꯦ ꯏꯅꯦ ꯃꯌꯥꯝꯅ ꯄꯨꯔꯛꯄꯗꯣ꯫ ꯁꯤ ꯁꯥꯁꯨ ꯂꯩꯔꯦꯀꯣ꯫ ꯁꯤ ꯁꯥꯁꯤꯅ ꯑꯩꯈꯣꯏ ꯏꯆꯦ ꯏꯅꯦꯁꯤꯡꯅ ꯄꯨꯕꯤꯔꯛꯄꯅꯦ꯫ ꯑꯗꯨꯒ ꯁꯤ ꯉꯥꯁꯤꯁꯨ, ꯁꯤ ꯉꯥꯁꯤꯡꯁꯤꯁꯨ, ꯁꯤꯅ ꯀꯩꯅꯣ ꯌꯥꯎꯗ꯭ꯔꯕ? ꯁꯤ ꯀꯕꯣꯛ ꯌꯥꯎꯔꯦ꯫ ꯆꯦꯡꯁꯤꯅ, ꯁꯤꯁꯨ ꯆꯦꯡ꯫ ꯁꯤ ꯊꯥꯎ, ꯍꯋꯥꯏꯖꯥꯔ ꯌꯥꯎꯔꯦ꯫ ꯁꯤ ꯀꯩꯅꯣ ꯁꯤꯅ? ꯆꯤꯅꯤꯔꯣ? ꯁꯤꯈꯩꯁꯦ꯫ ꯁꯤ ꯍꯧꯖꯤꯛ ꯁꯦꯝꯗꯣꯛꯑꯅꯤ ꯑꯩꯅ, ꯅꯠꯇ꯭ꯔꯗꯤ ꯍꯧꯖꯤꯛ ꯁꯦꯝꯗꯣꯛꯇ꯭ꯔꯗꯤ ꯌꯥꯔꯣꯏꯕꯀꯣ꯫ ꯁꯤꯅꯤ ꯑꯩꯈꯣꯏ ꯑꯟꯗ꯭ꯔꯣꯒꯤ꯫ ꯑꯗꯨ ꯑꯩꯈꯣꯏ ꯏꯆꯦꯈꯩꯗꯨꯁꯨ ꯂꯣꯏ ꯃꯣꯏꯅ ꯂꯥꯛꯑꯝꯕꯗꯨꯁꯨ ꯑꯩꯈꯣꯏꯅꯁꯨ ꯁꯨꯝ ꯁꯥꯒꯨꯝꯕꯁꯨ, ꯉꯁꯥꯏ ꯁꯤ ꯁꯥꯁꯤ ꯄꯤꯛ ꯊꯜꯍꯧꯕꯗꯣ ꯈꯔ ꯈꯔ ꯂꯣꯏ ꯍꯥꯞꯈ꯭ꯔꯕꯅꯤ꯫ ꯁꯤꯅ ꯑꯩꯈꯣꯏ ꯁꯥꯗꯤ ꯐꯖꯗ꯭ꯔꯦ꯫ ꯃꯁꯤꯅ ꯏꯆꯦꯅ ꯄꯤꯔꯛꯄ꯭ꯔꯣ? ꯑꯣꯀꯦ꯫ ꯑꯩꯈꯣꯏ ꯏꯆꯦꯅ ꯄꯨꯕꯤꯔꯝꯕ ꯑꯣꯏ ꯃꯥꯜꯂꯦ ꯈꯨꯗꯩꯁꯤꯅ꯫ ꯈꯨꯗꯩꯔ ꯁꯤꯕꯣ? ꯑꯣ꯫ ꯁꯤꯅ ꯑꯩꯈꯣꯏ ꯚꯥꯏ ꯈꯨꯗꯩ, ꯑꯗꯨꯒ ꯁꯤꯅ ꯑꯩꯒꯤ ꯈꯨꯗꯩ, ꯑꯗꯨꯒ ꯁꯤꯅ ꯑꯩꯈꯣꯏ ꯃꯥꯏ ꯐꯤ꯫ ꯑꯩꯈꯣꯏ ꯏꯆꯦꯅ ꯄꯨꯔꯛꯑꯝꯕꯅꯦ ꯍꯥꯏꯁꯤꯅꯦ, ꯈꯨꯔꯈꯨꯜꯗ ꯂꯩꯕ ꯏꯆꯦꯗꯣ꯫ ꯑꯗꯨ ꯃꯌꯥꯝ, ꯚꯤꯗꯤꯑꯣꯁꯦ ꯉꯁꯤꯒꯤꯗꯤ ꯃꯇꯥꯡꯁꯤꯗ ꯂꯣꯏꯁꯤꯟꯖꯔꯒꯦꯕꯀꯣ꯫ ꯍꯌꯦꯡ ꯆꯩꯔꯥꯎꯕꯒꯤ ꯅꯨꯃꯤꯠꯅ ꯀꯃꯥꯏ ꯀꯃꯥꯏ ꯇꯧꯕ ꯍꯥꯏꯗꯣ ꯑꯗꯨꯝ ꯎꯠꯆꯔꯛꯀꯦ ꯅꯦꯛꯁ ꯚꯤꯗꯤꯑꯣꯗ꯫ ꯑꯗꯨꯅ ꯃꯌꯥꯝ, ꯁꯕꯁꯀ꯭ꯔꯥꯏꯕ ꯇꯧꯗꯕ ꯌꯥꯎꯔꯗꯤ ꯇꯧꯁꯤꯟꯕꯤꯌꯣꯕ, ꯁꯞꯄꯣꯔꯠ ꯇꯧꯕꯤꯌꯣꯕ꯫ ꯃꯌꯥꯝꯅ ꯁꯞꯄꯣꯔꯠ ꯇꯧꯕꯤꯗ꯭ꯔꯗꯤ ꯁꯕꯁꯀ꯭ꯔꯥꯏꯕꯔ ꯀꯥꯔꯔꯣꯏ꯫ ꯁꯤ ꯍꯥꯏꯔꯒ ꯂꯣꯏꯁꯤꯟꯖꯔꯒꯦ꯫ ꯍꯌꯦꯡ ꯅꯦꯛꯁ ꯚꯤꯗꯤꯑꯣꯗ ꯑꯃꯨꯛ ꯊꯦꯡꯅꯔꯁꯤ ꯃꯌꯥꯝ꯫ ꯈꯨꯠꯁꯤꯁꯨ ꯉꯁꯥꯏ ꯑꯩꯈꯣꯏꯒꯤ ꯑꯣꯛ ꯁꯦꯝꯕꯗ ꯃꯔꯤꯟ ꯍꯥꯟꯅꯕ ꯀꯛꯄꯗꯣ ꯑꯗꯨꯗ ꯌꯥꯎꯈ꯭ꯔꯦ, ꯇꯪꯈꯥꯏ ꯑꯃ ꯌꯥꯎꯈ꯭ꯔꯦ꯫ ꯕꯥꯏ ꯕꯥꯏ꯫